ꯉꯁꯤꯒꯤ ꯃꯊꯦꯜꯗꯤ ꯉꯥꯀꯤꯖꯧ ꯁꯣꯛ ꯇꯧꯒꯦ. ꯁꯤ ꯉꯥꯀꯤꯖꯧꯅꯤ. ꯀꯥꯝꯃꯅꯤ ꯀꯨꯀꯔꯗ. ꯑꯗꯨꯒ ꯑꯂꯨꯅꯦ, ꯌꯦꯟꯗꯦꯝꯅꯦ, ꯃꯩꯇꯩ ꯃꯣꯔꯣꯛ ꯑꯀꯪꯕꯗꯨꯅꯦ ꯍꯥꯞꯆꯤꯜꯂꯅꯤ. ꯑꯗꯨꯒ ꯀꯨꯀꯔꯗ ꯇꯧꯔꯅꯤ. ꯑꯗꯨꯒ ꯁꯦꯕꯣꯠꯀ ꯇꯦꯅꯋꯥꯡꯕꯤꯒꯁꯨ ꯍꯥꯞꯄ ꯌꯥꯏ. ꯑꯩꯒꯤ ꯈꯨꯊꯣꯡꯗ ꯑꯣꯏꯅ ꯎꯠꯂꯛꯑꯒꯦ ꯃꯌꯥꯝ. ꯏꯁꯤꯡ ꯂꯨꯝꯕꯨ ꯂꯨꯝꯕꯨ ꯁꯥꯕꯁꯦ ꯍꯩꯖꯤꯜꯂꯅꯤ. ꯉꯥꯀꯤꯖꯧꯅꯦ, ꯌꯦꯟꯗꯦꯝꯅꯦ, ꯃꯣꯔꯣꯛ ꯑꯀꯪꯕꯅꯦ, ꯑꯂꯨꯅꯦ ꯍꯥꯞꯆꯤꯜꯂꯦ. ꯑꯗꯨꯒ ꯏꯁꯤꯡ ꯍꯩꯖꯤꯜꯂꯅꯤ. ꯀꯨꯀꯔꯗ ꯑꯅꯤꯔꯛ ꯀꯥꯝꯃꯅꯤ. ꯀꯥꯝꯃꯦ ꯂꯥꯎꯅ. ꯑꯅꯤꯔꯛ ꯀꯥꯝꯈꯔꯦ. ꯃꯨꯊꯠꯂꯅꯤ. ꯇꯦꯠ ꯂꯥꯎꯅ. ꯁꯤꯅ ꯉꯥꯀꯤꯖꯧ ꯈꯔ ꯇꯥꯎꯕꯅꯤ ꯍꯌꯦꯡꯁꯦ ꯁꯧꯒꯤꯒ ꯊꯣꯡꯅꯕ. ꯀꯨꯀꯔꯗ ꯀꯥꯝꯈꯤꯕꯗꯣ ꯂꯧꯊꯣꯛꯑꯁꯤ ꯌꯦꯡꯉꯁꯤ. ꯁꯤꯁꯦ ꯅꯨꯈꯥꯏꯔꯅꯤ ꯑꯃꯨꯛ ꯉꯥꯔꯤꯒ ꯇꯧꯔꯒ. ꯉꯥꯔꯤꯗꯤ ꯆꯥꯛꯇ ꯑꯣꯏꯅ ꯉꯥꯜꯂꯦ. ꯆꯐꯨꯗ ꯊꯣꯡꯕꯅꯦ ꯆꯥꯛꯁꯨ. ꯀꯣꯝꯄꯥꯛ ꯃꯆꯥꯗ ꯍꯩꯗꯣꯛꯑꯦ. ꯉꯁꯥꯏ ꯀꯨꯀꯔꯗ ꯀꯥꯝꯈꯤꯕꯗꯨꯅꯤ. ꯉꯥꯀꯤꯖꯧꯒ ꯌꯦꯟꯗꯦꯝꯒ ꯑꯂꯨꯒ ꯃꯣꯔꯣꯛꯀ ꯀꯥꯝꯈꯤꯕꯗꯨꯅꯤ. ꯃꯅꯤꯟꯁꯨ ꯚꯪ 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 ꯀꯥꯔꯦ. ꯀꯥꯝꯈꯤꯕ ꯃꯣꯔꯣꯛꯇꯨꯅꯤ ꯉꯥꯔꯤꯒ ꯅꯣꯈꯥꯏꯃꯤꯟꯅꯔꯅꯤ. ꯑꯗꯨꯒ ꯉꯥꯀꯤꯖꯧ, ꯌꯦꯟꯗꯦꯝ, ꯑꯂꯨ ꯅꯣꯈꯥꯏꯔꯅꯤ ꯒ꯭ꯌꯥꯁꯇ ꯇꯧꯔꯒ ꯇꯛꯑꯒ. ꯉꯥꯔꯤꯒ ꯃꯣꯔꯣꯛꯀ ꯅꯩꯈꯥꯏꯕ ꯂꯣꯏꯔꯦ. ꯑꯗꯨꯒ ꯉꯁꯥꯏ ꯉꯥꯀꯤꯖꯧ ꯀꯩꯀꯥꯗꯣ ꯒ꯭ꯌꯥꯁꯇ ꯇꯛꯈ꯭ꯔꯕꯅꯤ. ꯑꯗꯨꯒ ꯁꯤꯗ ꯍꯥꯞꯆꯤꯜꯂꯅꯤ. ꯑꯣꯠꯈꯥꯏꯔꯅꯤ. ꯑꯗꯨꯒ ꯑꯣꯠꯈꯥꯏꯃꯤꯟꯅꯔꯅꯤ. ꯁꯤꯗ ꯑꯗꯨꯝ ꯌꯥꯏꯉꯪ ꯊꯥꯛꯆꯤꯟꯈ꯭ꯔꯅꯤ. ꯌꯥꯏꯉꯪ ꯈꯔ ꯊꯥꯛꯆꯤꯜꯂꯅꯤ. ꯌꯥꯔꯦ. ꯑꯗꯨꯒ ꯑꯣꯠꯈꯥꯏꯔꯅꯤ. ꯏꯔꯣꯝꯕꯒ ꯆꯞ ꯃꯥꯟꯅꯕꯅꯤ. ꯑꯗꯨꯗ ꯁꯣꯛ ꯇꯧꯁꯟꯕꯅꯤ. ꯃꯣꯔꯣꯛ ꯑꯁꯨꯕ ꯈꯔ ꯆꯥꯏꯁꯤꯟꯒꯦ. ꯃꯣꯔꯣꯛ ꯑꯁꯨꯕ ꯈꯔ ꯆꯥꯏꯁꯤꯜꯂꯒꯦ. ꯑꯃꯨꯛ ꯑꯣꯠꯂꯅꯤ. ꯉꯁꯥꯏꯒꯤ ꯀꯥꯝꯈꯤꯕ ꯃꯍꯤꯗꯣ ꯑꯗꯨꯒ ꯑꯃꯨꯛ ꯍꯩꯖꯤꯜꯂꯅꯤ. ꯈꯔ ꯍꯩꯖꯤꯜꯂꯅꯤ. ꯀꯥꯝꯈꯤꯕ ꯃꯍꯤꯗꯨꯅꯤ. ꯑꯗꯨꯒ ꯑꯃꯨꯛ ꯑꯣꯠꯂꯅꯤ. ꯁꯤꯗ ꯁꯣꯛ ꯇꯧꯁꯜꯂꯒ ꯂꯣꯏꯔꯦ. ꯁꯣꯛ ꯇꯧꯅꯕꯒꯤ ꯊꯥꯎ ꯍꯩꯔꯒ ꯊꯥꯎ ꯁꯥꯍꯜꯂꯅꯤ. ꯑꯗꯨꯒ ꯆꯤꯆꯧ ꯇꯧꯁꯜꯂꯅꯤ. ꯊꯥꯎ ꯌꯥꯔꯦ. ꯁꯣꯛ ꯇꯧꯕꯗ ꯆꯪꯒꯗꯕ ꯃꯆꯜꯁꯤꯡꯅꯤ: ꯃꯔꯣꯏꯅꯤ, ꯇꯤꯜꯍꯧ, ꯍꯔꯤꯕꯣꯞ, ꯁꯥ ꯃꯔꯣꯏ, ꯆꯅꯝꯅꯤ, ꯆꯅꯝ ꯑꯁꯨꯕ, ꯁꯤꯅ ꯁꯤꯡ ꯑꯁꯨꯕ, ꯇꯦꯖꯄꯇꯥꯅꯤ, ꯁꯤꯅ ꯐꯗꯤꯒꯣꯝꯅꯤ. ꯊꯥꯎ ꯁꯥꯔꯅꯤ. ꯃꯩ ꯈꯔ ꯂꯩꯊꯔꯅꯤ. ꯁꯤꯅ ꯍꯤꯡ, ꯁꯤꯅ ꯖꯤꯔꯥ, ꯁꯤꯅ ꯃꯆꯜꯅꯤ. ꯊꯥꯎ ꯁꯥꯔꯅꯤ. ꯊꯥꯎ ꯁꯥꯔꯦ. ꯇꯦꯖꯄꯇꯥ ꯊꯥꯗꯔꯦ. ꯑꯃꯨꯛ ꯖꯤꯔꯥ ꯊꯥꯗꯔꯅꯤ. ꯖꯤꯔꯥ ꯈꯔ
ꯊꯥꯗꯔꯦ ꯆꯥꯏꯁꯜꯂꯦ ꯇꯦꯖꯄꯇꯥ ꯖꯤꯔꯥ ꯉꯧꯔꯦ ꯑꯃꯨꯛ ꯃꯔꯣꯏ ꯍꯥꯞꯆꯤꯜꯂꯅꯤ ꯃꯔꯣꯏ ꯂꯣꯏꯔꯒ ꯑꯃꯨꯛ ꯇꯤꯜꯍꯧ ꯍꯥꯞꯆꯤꯜꯂꯛꯑꯅꯤ ꯇꯤꯜꯍꯧ ꯂꯣꯏꯔꯒ ꯑꯃꯨꯛ ꯁꯥ ꯃꯔꯣꯏ ꯆꯥꯏꯁꯤꯜꯂꯅꯤ ꯍꯥꯞꯆꯤꯜꯂꯅꯤ ꯑꯣꯠꯂꯅꯤ ꯀꯥꯕꯨꯛ ꯀꯥꯕꯨꯛ ꯃꯩ ꯂꯩꯊꯔꯒ ꯁꯤꯗ ꯑꯗꯨꯝ ꯍꯤꯡ ꯍꯥꯞꯆꯤꯟꯈ꯭ꯔꯅꯤ ꯆꯅꯝ ꯍꯥꯞꯆꯤꯟꯕ ꯌꯥꯔꯦ ꯁꯤꯡꯁꯨ ꯍꯥꯞꯆꯤꯜꯂꯅꯤ ꯃꯆꯜꯁꯦ ꯈꯔ ꯍꯥꯞꯄꯅꯤ ꯆꯥꯏꯁꯤꯜꯂꯅꯤ ꯃꯩ ꯈꯤꯇꯪ ꯂꯩꯈꯠꯂꯁꯤ ꯑꯣꯠꯂꯅꯤ ꯃꯆꯨ ꯑꯃ ꯆꯪꯉꯛꯀꯅꯤ ꯑꯗꯨꯗ ꯑꯗꯨꯝ ꯉꯁꯥꯏꯒꯤ ꯁꯣꯛ ꯇꯧꯕꯗꯣ ꯍꯩꯖꯤꯟꯕ ꯌꯥꯔꯅꯤ ꯌꯥꯀꯤꯖꯧ ꯂꯣꯟꯈꯤꯕꯗꯣ ꯁꯤꯗ ꯑꯗꯨꯝ ꯍꯩꯖꯤꯜꯂꯅꯤ ꯑꯗꯨ ꯂꯣꯏꯔꯦ ꯃꯨꯜꯂꯛꯇꯧꯔꯦ ꯇꯤꯜꯍꯧ ꯆꯅꯝ ꯉꯧꯈꯤꯕꯗꯣ ꯍꯩꯖꯤꯟꯕ ꯌꯥꯔꯅꯤ ꯑꯩꯅ ꯂꯣꯟꯈꯤꯕꯗꯣ ꯐꯖꯅ ꯆꯤꯆꯧ ꯇꯧꯁꯜꯂꯦ ꯍꯩꯖꯤꯜꯂꯅꯤ ꯍꯩꯕꯣꯛ ꯍꯥꯞꯆꯤꯜꯂꯒꯦ ꯑꯗꯨꯒ ꯃꯍꯤ ꯈꯤꯇꯪ ꯍꯩꯖꯤꯜꯂꯒꯦ ꯏꯁꯤꯡ ꯂꯨꯝꯕꯨ ꯁꯥꯈꯤꯕ ꯏꯁꯤꯡ ꯂꯣꯏꯔꯦ ꯍꯧꯖꯤꯛ ꯕꯣꯗꯣꯛ ꯂꯥꯎꯅ ꯁꯧꯔꯛꯑꯅꯤ ꯕꯣꯗꯣꯛ ꯂꯥꯎꯅ ꯁꯧꯔꯦ ꯃꯈꯨꯝ ꯉꯥꯛꯇꯪ ꯈꯨꯝꯖꯤꯟꯕꯤꯔꯅꯤ ꯃꯩ ꯂꯩꯊꯕꯤꯔꯅꯤ ꯉꯥꯛꯇꯪ ꯈꯨꯝꯖꯤꯜꯂꯒ ꯊꯝꯃꯅꯤ ꯍꯥꯡꯗꯣꯛꯑꯒ ꯌꯦꯡꯉꯁꯤ ꯐꯖꯅ ꯁꯧꯔꯦ ꯃꯅꯤꯡꯁꯨ ꯕꯪ ꯂꯥꯎꯅ ꯀꯥꯔꯦ ꯁꯤꯗ ꯑꯃꯨꯛ ꯊꯨꯝ ꯆꯥꯏꯁꯤꯜꯂꯅꯤ ꯂꯣꯏꯔꯦ ꯉꯥꯀꯤꯖꯧ ꯁꯣꯛ ꯇꯧꯕ ꯃꯩ ꯈꯔ ꯂꯩꯈꯠꯂꯒꯦ ꯂꯣꯏꯁꯤꯜꯂꯒꯦ ꯕꯣꯗꯣꯛ ꯂꯥꯎꯅ ꯁꯧꯔꯦ ꯐꯖꯅ ꯈꯤꯇꯪ ꯃꯍꯤ ꯈꯔ ꯂꯩ ꯈꯤꯇꯪ ꯊꯥꯡꯒꯠꯈꯤꯒꯦ ꯑꯗꯨꯒ ꯈꯤꯇꯪ ꯆꯥꯏꯁꯤꯟꯒꯦ ꯂꯣꯏꯔꯝꯗꯥꯏꯗ ꯑꯃꯨꯛ ꯆꯥꯏꯒꯦ ꯐꯖꯔꯦ ꯕꯣꯗꯣꯛ ꯂꯥꯎꯅ ꯁꯧꯔꯦ ꯂꯣꯏꯔꯅꯤ ꯆꯞ ꯆꯥꯔꯦ ꯁꯤꯗ ꯐꯗꯤꯒꯣꯝ ꯆꯥꯏꯁꯤꯜꯂꯅꯤ ꯃꯩ ꯃꯨꯊꯠꯂꯅꯤ ꯂꯣꯏꯔꯅꯤ ꯉꯁꯤ ꯗꯦꯠ 28
ꯁꯦꯞꯇꯦꯝꯕꯔ 2024ꯅꯤ ꯍꯥꯎꯇꯤ ꯇꯧꯁꯜꯂꯒꯦ